ꯁꯤꯁꯨ ꯃꯅꯤꯄꯨꯔꯅꯤ ꯀꯩꯅꯣ ꯁꯤ꯫ ꯁꯤꯁꯨ ꯃꯅꯤꯄꯨꯔ ꯃꯅꯨꯡꯗ ꯂꯩꯔꯤꯕꯅꯤ꯫ ꯗꯦꯜꯂꯤꯗ ꯆꯠꯂꯦꯗꯅ ꯑꯩꯈꯣꯏꯁꯦ ꯏꯝꯐꯥꯜꯗꯒꯤ ꯂꯥꯛꯀꯦ ꯂꯥꯛꯎ, ꯍꯦꯟꯗꯥꯀꯣꯠꯇꯒꯤ ꯂꯥꯛꯀꯦ ꯂꯥꯛꯎ, ꯑꯃꯗꯒꯤ ꯂꯥꯛꯀꯦ ꯂꯥꯛꯎ꯫ ꯍꯜꯂꯣ, ꯄꯍꯥꯔꯤ꯫ ꯄꯍꯥꯔꯤꯗꯤ ꯑꯩꯈꯣꯏ ꯄꯥꯕꯨꯡ ꯄꯍꯥꯔꯤ, ꯑꯩꯈꯣꯏ ꯂꯥꯏꯑꯣꯏꯈ꯭ꯔꯕꯗꯨ ꯅꯠꯇꯦꯀꯣ꯫ ꯄꯍꯥꯔꯤ꯫ ꯍꯣꯏ, ꯆꯤꯡꯃꯤ꯫ ꯑꯦ, ꯍꯥꯎ꯫ ꯂꯥꯏꯔꯤꯛ ꯃꯅꯨꯡꯗ ꯌꯥꯎꯔꯛꯄ ꯌꯥꯝꯅ ꯆꯥꯟꯅꯗ꯭ꯔꯕꯅꯤ ꯍꯧꯖꯤꯛꯀꯤ ꯀꯥꯏ ꯀꯣꯛ ꯃꯈꯥ ꯇꯥꯔꯤꯅꯤ꯫ ꯑꯄꯥꯟꯕ ꯌꯥꯎꯕ꯭ꯔꯥ? ꯑꯗꯨꯕꯨ ꯂꯨꯔꯤꯗꯤ ꯃꯇꯝ ꯑꯗꯨꯒꯤꯗꯤ ꯆꯤꯊꯤꯅꯤ, ꯍꯧꯖꯤꯛꯀꯤꯗꯤ ꯃꯣꯕꯥꯏꯜꯅꯤ꯫ ꯑꯩꯈꯣꯏ 2010ꯗ ꯑꯗꯨꯋꯥꯏꯗꯒꯤ ꯊꯣꯛꯂꯛꯈꯤꯕ ꯃꯣꯕꯥꯏꯜꯗꯨꯅ, ꯁꯣꯔꯤ, ꯈꯤꯇꯪ ꯃꯥꯡ ꯑꯣꯏꯔꯞ꯫ And then net ꯍꯦꯛ ꯊꯣꯛꯂꯛ, ꯐꯦꯁꯕꯨꯛ ꯍꯦꯛ ꯍꯥꯡꯂꯛꯄꯗꯒꯤꯗꯤ, ꯅꯦꯠ ꯑꯃꯨꯛ ꯊꯣꯛꯂꯛꯄꯗꯒꯤꯗꯤ, JIO, Jio ꯍꯥꯏꯅ ꯍꯦꯛ ꯊꯣꯛꯂꯛꯈꯤꯕꯗꯒꯤꯗꯤ, ꯁꯦꯛꯁꯨꯑꯦꯜ ꯀ꯭ꯔꯥꯏꯝꯒꯤ ꯃꯁꯤꯡꯁꯦ ꯑꯗꯨꯛꯀꯤ ꯃꯇꯤꯛ ꯍꯦꯟꯒꯠꯂꯛꯀꯅꯤ ꯍꯥꯏꯕꯗꯨꯗꯤ ꯑꯗꯨꯝ ꯈꯨꯄꯥꯛꯇ, ꯈꯨꯄꯥꯛ ꯊꯥꯔꯒ ꯂꯩꯔꯕꯗꯧꯅ ꯇꯧꯏ꯫ ꯁꯤꯗꯤ ꯅꯤꯁꯥꯒ ꯃꯔꯤ ꯂꯩꯅꯕ ꯅꯠꯇꯦ꯫ ꯌꯨ ꯐꯅꯌꯥꯝ ꯊꯛꯂꯒ ꯍꯦꯛꯇ ꯀꯥꯔꯟ ꯇꯨꯔꯟ, ꯑꯩꯈꯣꯏ ꯅꯨꯄꯤ ꯑꯉꯥꯡꯅ ꯀꯥꯔꯟ ꯇꯨꯔꯟ ꯅꯠꯇ꯭ꯔ ꯍꯨꯔꯥꯟ ꯆꯤꯟꯊꯤ ꯇꯧꯒꯗꯕ ꯅꯠꯇꯦ꯫ ꯁꯤꯗꯤ ꯑꯩꯈꯣꯏꯒꯤ ꯃꯇꯝꯅ ꯄꯨꯔꯛꯄ ꯑꯑꯣꯟꯕꯗꯨꯅꯤ ꯑꯩꯈꯣꯏꯒꯤꯗꯤ꯫ ꯍꯣꯏ, ꯍꯔꯤ ꯁꯛ, ꯍꯌꯥ ꯁꯛ, ꯂꯥꯡꯕ ꯁꯛ, ꯀꯣꯟꯅ ꯁꯛ ꯍꯥꯏꯗꯨꯅ ꯃꯤꯇꯩꯒꯤ ꯂꯩꯔꯤꯕꯁꯤꯁꯨ ꯑꯩꯈꯣꯏ ꯍꯤꯟꯗꯨ ꯁꯝꯄ꯭ꯔꯗꯥꯏꯗꯒꯤꯅ ꯁꯩꯇ, ꯇ꯭ꯔꯦꯇꯥ, ꯗ꯭ꯋꯥꯄꯨꯔ, ꯀꯂꯤ꯫ ꯀꯂꯤꯅꯤ ꯍꯧꯖꯤꯛꯁꯦ ꯂꯣꯏꯔꯝꯗꯥꯏꯔ ꯈꯪꯗꯦ, ꯍꯧꯔꯛꯄ꯭ꯔꯥ ꯑꯗꯨꯃꯗꯤ ꯈꯪꯖꯗ꯭ꯔꯦ ꯑꯩ꯫ ꯑꯩꯅ ꯂꯥꯏꯃꯛꯇꯤ ꯅꯠꯂꯨꯗ꯭ꯔꯕꯅꯤꯅ꯫ ꯌꯨ ꯊꯛꯄꯗꯒꯤ, ꯐꯣꯔ ꯆꯥꯔꯛꯄꯗꯒꯤ, ꯑꯗꯨꯕꯨ ꯂꯨꯔꯤꯕꯗꯤ ꯑꯩꯈꯣꯏꯒꯤꯁꯤ ꯌꯨ ꯊꯛꯂꯨꯕꯒꯤ, ꯅꯝꯕꯔ 4 ꯀꯥꯞꯂꯨꯕꯒꯤ, ꯗꯃꯛꯇ ꯑꯩꯈꯣꯏ ꯂꯝꯆꯠ ꯁꯥꯖꯠꯁꯦ ꯃꯗꯨꯗꯒꯤꯕꯨꯗꯤ ꯍꯣꯡꯉꯛꯏ꯫ ꯂꯨꯔꯤꯕꯗꯤ ꯁꯦꯛꯁꯨꯑꯦꯜ ꯀ꯭ꯔꯥꯏꯝꯁꯦ ꯃꯗꯨꯗꯒꯤ ꯊꯣꯛꯂꯛꯄꯗꯤ ꯅꯠꯇꯦ꯫ ꯑꯩꯒꯤ ꯂꯝꯆꯠ ꯍꯣꯡꯂꯛꯄꯁꯤꯅ ꯏꯁꯥꯗꯒꯤ ꯅꯠꯇꯦ꯫ ꯃꯁꯤ ꯃꯥꯒꯤ ꯃꯥꯒꯤ ꯑꯣꯜꯂꯛꯄꯗꯨꯒꯤ, ꯑꯩꯈꯣꯏ ꯃꯇꯝ ꯃꯇꯝꯗꯨꯒꯤ ꯑꯣꯜꯂꯛꯄꯅꯤ꯫ ꯌꯨ ꯊꯛꯑꯦꯅ ꯃꯤꯄꯨꯝ ꯈꯨꯗꯤꯡꯃꯛꯇ ꯑꯩꯈꯣꯏ ꯍꯦꯛꯇ ꯔꯦꯞ ꯇꯧꯗꯦ, ꯃꯣꯂꯦꯁ ꯇꯧꯗꯦ꯫ ꯂꯨꯔꯤꯕꯗꯤ ꯌꯨ ꯊꯛꯇꯕꯁꯤꯡꯁꯤꯅꯤ꯫ ꯌꯨ ꯊꯛꯇꯕ ꯒ꯭ꯌꯥꯟ ꯇꯥꯕꯁꯤꯡ, like silent killer, silent killer, like ꯑꯗꯨꯗꯤ ꯑꯩꯅ ꯑꯃꯨꯛꯁꯨ ꯍꯥꯏꯖꯅꯤꯡꯉꯤ, ꯑꯁꯤꯅ ꯍꯥꯠꯄꯒꯤ ꯋꯥꯅꯤ, ꯁꯤꯅ ꯁꯥꯏꯂꯦꯟ ꯐꯀꯔ, ꯁꯥꯏꯂꯦꯟ ꯐꯀꯔ ꯑꯣꯏꯔꯝꯕ ꯇꯥꯏ꯫ ꯑꯗꯨ ꯍꯧꯖꯤꯛ ꯃꯃꯥꯡꯉꯩ ꯃꯇꯝꯗꯣ ꯉꯥꯏꯈꯣꯅꯦ꯫ ꯉꯥꯏꯈꯣ, ꯅꯪꯒꯤꯗꯣ ꯉꯥꯏꯈꯣ, ꯅꯪꯒꯤꯗꯣ ꯉꯥꯏꯈꯣ꯫ ꯃꯤꯒꯤ ꯄꯥꯔꯂꯤꯌꯥꯃꯦꯟꯇꯔꯤ ꯁꯦꯀ꯭ꯔꯦꯇꯔꯤꯅꯤ, ꯃꯁꯤꯗ ꯉꯥꯡꯕꯒꯤ ꯇꯞꯇꯥꯒꯤ ꯔꯥꯏꯠ ꯂꯩꯇꯦ꯫ ꯑꯩ ꯀꯧꯔꯒ, ꯑꯩꯁꯨ ꯄꯥꯖꯩ, ꯑꯩꯁꯨ ꯈꯪꯖꯩ, ꯃꯃꯤꯡꯁꯨ ꯄꯟꯖꯅꯤꯡꯗꯦ꯫ ꯅꯠꯇꯦ, ꯃꯗꯨ ꯌꯨ ꯊꯛꯑꯒ ꯇꯧꯈꯤꯕ ꯅꯠꯇꯦ ꯍꯥꯏꯕ ꯊꯕꯛꯇꯣ꯫ ꯊꯛꯇꯅ, ꯊꯛꯇꯅ꯫ Silent killer. ꯑꯗꯨ ꯀꯗꯥꯏꯗꯒꯤꯅꯣ ꯍꯥꯏꯕꯗꯤ ꯑꯩꯈꯣꯏꯒꯤ, ꯑꯣꯀꯦ, ꯑꯩꯈꯣꯏꯅ ꯌꯦꯡꯍꯩꯗꯕ ꯄꯤꯛꯆꯔ ꯌꯦꯡꯂꯨꯕꯒꯤ, ꯌꯨꯗꯒꯤ ꯅꯠꯇꯦ, ꯅꯤꯁꯥ ꯑꯃꯠꯇꯗꯒꯤ ꯅꯠꯇꯦ꯫ ꯑꯁꯤꯁꯨ ꯅꯤꯁꯥꯕꯨꯗꯤ ꯅꯤꯁꯥꯅꯤ꯫ ꯈꯥꯏꯅꯤꯗꯒꯤ ꯅꯠꯇꯦ, ꯖꯔꯗꯥꯗꯒꯤ ꯅꯠꯇꯦ, ꯌꯨꯗꯒꯤ ꯅꯠꯇꯦ, ꯑꯣꯔ ꯑꯦꯅꯤ ꯐꯣꯔꯗꯒꯤ ꯅꯠꯇꯦ꯫ ꯃꯁꯤ ꯑꯩꯈꯣꯏ ꯏꯂꯦꯛꯇ꯭ꯔꯣꯅꯤꯛ ꯃꯦꯗꯤꯌꯥꯅ ꯍꯦꯛ ꯆꯥꯎꯈꯠꯂꯛꯏꯕ ꯈꯨꯗꯤꯡꯃꯛ ꯃꯤꯑꯣꯏꯕ ꯈꯨꯟꯅꯥꯏꯁꯤ ꯂꯩꯈꯥ ꯇꯥꯔꯛꯅꯕꯒꯤ ꯃꯆꯥꯛꯅꯤ ꯍꯥꯏꯕꯗꯨꯃꯗꯤ ꯑꯩꯈꯣꯏ ꯈꯪꯃꯤꯟꯅꯕꯒꯤ ꯃꯊꯧ ꯇꯥꯔꯤ꯫ ꯂꯥꯏꯔꯤꯛ ꯃꯅꯨꯡꯗ ꯌꯥꯎꯔꯛꯄ ꯇꯤꯅꯥꯒꯤ ꯑꯍꯥꯟꯕ ꯅꯨꯡꯁꯤ ꯆꯤꯊꯤ꯫ ꯃꯇꯝꯗꯨꯗ ꯆꯤꯊꯤ ꯄꯤꯅꯔꯝꯃꯤ, ꯍꯧꯖꯤꯛꯇꯤ ꯃꯣꯕꯥꯏꯜꯁꯤꯗꯤ ꯀꯔꯤ ꯀꯔꯤꯅꯣꯅꯦ ꯉꯥꯡꯅꯔꯤꯁꯤꯕꯨ ꯇꯥꯕꯗ ꯋꯥꯔꯦꯗ꯫ ꯑꯗꯨ ꯃꯇꯝꯗꯣ ꯉꯁꯤꯗꯒꯤ 1983ꯅꯤ꯫ ꯀꯣꯕꯔꯗꯨ ꯖꯦꯠ ꯑꯃ ꯁꯦꯒꯥꯏꯔꯨꯕ꯫ ꯃꯅꯤꯡꯗꯣ ꯑꯃꯨꯛ ꯊꯣꯛꯑꯒꯅꯤꯀꯣ ꯑꯩꯁꯦ꯫ ꯑꯩ ꯀꯥꯒ ꯂꯩꯔꯝ ꯄꯣꯠꯇꯦꯗ ꯃꯇꯝꯗꯨꯗ꯫ ꯍꯧꯖꯤꯛꯇꯤ ꯌꯥꯝ ꯆꯥꯎꯈꯠꯂꯦ ꯀꯩꯅꯣ꯫ ꯃꯥꯏ ꯃꯥꯏ ꯀꯥ ꯀꯥꯒ ꯊꯝꯅꯔꯗꯅ꯫ ꯀꯥ ꯀꯥꯗꯣ ꯑꯝꯇ ꯂꯩꯅꯗ ꯏꯃꯥꯁꯨ ꯏꯄꯥꯁꯨ ꯏꯆꯦꯁꯨ ꯀꯥ ꯑꯝꯇꯗ ꯄꯨꯂꯞ ꯐꯝꯃꯤꯟꯅꯔꯝꯃꯤ꯫ ꯏꯃꯥ ꯎꯔꯅꯤ, ꯑꯩꯈꯣꯏ ꯄꯥꯕꯨ ꯎꯔꯨꯔꯦꯅ ꯃꯅꯤꯡꯗꯣ ꯑꯃꯨꯛ ꯆꯦꯟꯊꯣꯛꯑꯒ ꯀꯣꯕꯔꯗꯨ ꯖꯦꯠ ꯑꯃ ꯁꯦꯒꯥꯏꯔꯨꯕ꯫ ꯁꯦꯒꯥꯏꯔꯒ ꯆꯠ, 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 ꯆꯠ꯫ One, two, three. ꯂꯥꯏꯔꯤꯛ ꯃꯅꯨꯡꯗ ꯌꯥꯎꯔꯛꯄ ꯏꯔꯥꯒꯤ ꯑꯍꯥꯟꯕ ꯅꯨꯡꯁꯤ ꯆꯤꯊꯤ꯫ ꯀꯣꯚꯔꯗꯨ ꯔꯦꯠ ꯂꯧꯅ ꯁꯦꯒꯥꯏꯔꯨꯕ꯫ ꯁꯨꯃꯥꯏꯅ ꯏꯔꯝꯃꯦ꯫ My brother, comma. My brother, comma. ꯇꯥꯃꯣꯅ ꯑꯩꯕꯨ ꯅꯨꯡꯁꯤ ꯇꯥꯛꯄꯤꯔꯛꯄ ꯅꯆꯜꯒꯤ ꯂꯥꯏꯕꯛ ꯐꯕꯅꯤ ꯆꯩꯈꯩ꯫ ꯈꯨꯠꯁꯝꯅ ꯄꯨꯕꯤꯔꯒ ꯃꯟꯊꯨꯡꯗꯤ ꯌꯧꯗꯅ ꯍꯨꯟꯗꯣꯛꯄꯤꯔꯝꯒꯗ꯭ꯔꯥ ꯆꯤꯡꯅꯖꯩ, ꯀꯃꯥ꯫ ꯏꯕꯁꯨ ꯍꯩꯖꯗꯦ ꯅꯆꯜꯗꯤ, ꯌꯣꯔꯁ ꯕꯤꯅꯥ, ꯐꯨꯜ ꯁ꯭ꯇꯣꯞ꯫ ꯂꯥꯏꯔꯤꯛ ꯃꯅꯨꯡꯗ ꯌꯥꯎꯔꯛꯄ ꯕꯤꯅꯥꯒꯤ ꯑꯍꯥꯟꯕ ꯅꯨꯡꯁꯤ ꯆꯤꯊꯤ꯫ ꯑꯗꯒꯤ ꯑꯃꯨꯛꯁꯨ ꯆꯤꯊꯤ ꯀꯥꯏꯁꯤ ꯏꯕꯁꯤ ꯌꯥꯝ ꯏꯀꯥꯏꯅꯈ꯭ꯔꯖꯥꯠꯅꯤꯗ꯫ ꯍꯧꯖꯤꯛꯄꯨꯗꯤ ꯁꯠ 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 ꯊꯥꯅꯔꯦꯗꯅ ꯍꯧꯖꯤꯛ꯫ ꯑꯩꯈꯣꯏ ꯃꯇꯝꯗꯨꯒꯤ ꯋꯥꯔꯤꯅꯤ꯫ ꯑꯩꯈꯣꯏ ꯃꯥ ꯍꯣꯏ, ꯑꯩꯈꯣꯏ ꯄꯥ ꯍꯣꯏ, ꯇꯨꯝꯈꯤꯕ ꯉꯥꯏꯔꯤ꯫ ꯀꯥ ꯄꯨꯜꯂꯤꯝꯗꯤꯅꯣ꯫ ꯑꯍꯤꯡꯅꯤ ꯊꯦꯡꯂꯕ ꯘꯔꯤꯒꯤ ꯀꯇꯥꯅ 12, 12, 12, 12, 12, 12 time beating ꯇꯧꯔꯛꯄ꯫ ꯃꯝꯂꯕ ꯇꯦꯕꯜ, ꯇꯦꯕꯜ, ꯂꯝꯂꯨꯔꯤ ꯃꯣꯏꯒꯤ ꯈꯨꯠꯁꯤꯗ ꯍꯣꯟꯅ ꯑꯍꯥꯡꯕ ꯗꯥꯏꯔꯤ ꯍꯥꯡꯗꯣꯛꯂꯒ, ꯔꯥꯏꯅꯣꯜ ꯐꯦꯟꯗꯨ ꯁꯠꯇꯣꯛꯂꯒ, ꯑꯍꯥꯡꯕ ꯗꯥꯏꯔꯤ ꯐꯥꯛꯇꯣꯛꯂꯒ, ꯔꯣꯇꯣꯃꯦꯛ ꯐꯦꯟꯗꯨ ꯁꯠꯇꯣꯛꯂꯒ, ꯀꯣꯛꯁꯦ ꯍꯥꯏꯐꯦꯠ ꯅꯣꯟꯊꯔꯝꯃꯒ, ꯗꯥꯟꯕꯤꯅ ꯀꯃꯥ꯫ ꯄꯥꯛꯂꯕ ꯅꯨꯡꯁꯤꯒꯤ ꯏꯄꯥꯛꯁꯦ ꯂꯥꯟꯕꯗ ꯑꯣꯏꯕꯤꯌꯨ ꯏꯆꯜꯅ ꯏꯅꯥꯎ ꯆꯩꯈꯩ꯫ ꯈꯣꯟꯖꯦꯜꯒꯤ ꯄꯥꯛꯂꯕ ꯏꯄꯥꯛꯁꯦ ꯂꯥꯟꯕꯗ ꯀꯞꯂꯤꯕꯔꯣ ꯑꯩꯁꯦ ꯀꯥꯎꯅ ꯀꯃꯥ꯫ ꯀꯥꯡ ꯈꯔ ꯐꯥꯔꯒ ꯏ ꯈꯔ ꯂꯧꯔꯒ ꯃꯇꯝ ꯑꯃꯗꯗꯤ, ꯁꯣꯔꯤ, ꯃꯇꯝ ꯑꯃꯗꯗꯤ, ꯍꯣꯏ, ꯍꯣꯏ, ꯑꯩ ꯍꯟꯖꯟ ꯍꯟꯖꯟꯅꯕꯨꯗꯤ ꯍꯥꯏꯖꯩꯀꯣ ꯀꯟꯁꯔꯠꯇ꯫ ꯑꯩꯈꯣꯏ ꯆꯤꯊꯤ ꯏꯔꯤꯉꯩ ꯃꯇꯝꯁꯦ, ꯑꯉꯥꯡꯕ ꯃꯨꯛꯅꯒ ꯏꯔꯛꯄꯁꯦ ꯑꯁꯤꯕꯒꯤ ꯁꯤꯝꯕꯜꯅꯤ ꯍꯥꯏ꯫ ꯑꯁꯪꯕ ꯃꯨꯛꯅ ꯏꯕꯁꯦ ꯅꯥꯔꯤꯕ ꯃꯤꯒꯤ ꯁꯤꯝꯕꯜꯅꯤ ꯍꯥꯏ꯫ ꯑꯗꯨ ꯅꯨꯡꯁꯤ ꯆꯤꯊꯤ ꯏꯅꯕꯁꯤꯗꯀꯣ, ꯏꯅꯒ ꯏꯕꯁꯦ ꯂꯣꯏꯔꯦ, ꯅꯨꯄꯤꯁꯦ ꯉꯥꯎꯅ ꯃꯀꯣꯛꯀꯁꯦ꯫ ꯑꯁ, ꯑꯩꯁꯦ ꯐꯖꯅ ꯄꯥꯝꯃꯦꯍꯦ꯫ ꯑꯗꯒꯤ ꯃꯥ ꯈꯜꯂꯤꯁꯤꯕꯨ, ꯃꯥꯅꯒ ꯏꯅꯒ ꯁꯥꯏꯟꯒ ꯇꯧꯔꯛꯄꯁꯦ, ꯑꯩꯅ ꯈꯜꯂꯤ, ꯑꯁ, ꯐꯖꯅ ꯑꯩꯉꯣꯟꯗ ꯉꯥꯎꯔꯦꯍꯦ꯫ ꯑꯗꯨꯕꯨ ꯑꯩꯈꯣꯏꯗꯤ ꯌꯥꯝꯅ ꯑꯗꯨ ꯍꯥꯟꯅ ꯊꯧꯅꯥ ꯂꯩꯖꯕꯃꯛꯇꯤ ꯅꯠꯆꯗꯕꯅꯤꯅ, ꯍꯦꯛ ꯂꯦꯟꯗꯅ ꯈꯣꯠꯇꯅ ꯍꯦꯛ ꯇꯧꯕꯃꯛꯇꯨ ꯍꯦꯛ ꯅꯥꯖꯕꯅꯤꯅ, ꯀꯃꯥꯏꯅ ꯇꯧꯔ ꯁꯨꯝ ꯈꯜꯂꯦ꯫ ꯋꯥꯈꯜꯁꯦ ꯍꯦꯛ ꯊꯣꯛꯂꯛꯏ꯫ ꯑꯁ, ꯁꯪꯒꯣꯜꯗ ꯆꯪꯉꯤ, ꯁꯪꯒꯣꯜꯗ ꯆꯪꯉꯤꯕꯅꯤ꯫ ꯁꯟꯁꯤꯒꯤ ꯀꯣꯏꯊꯤ ꯊꯤ, ꯁꯝꯃꯤꯛ ꯊꯤꯔꯤ, ꯁꯝꯃꯤꯛ, ꯁꯝꯃꯤꯛ ꯁꯨꯝ ꯁꯨꯝ ꯆꯥꯎꯕꯗꯣ ꯁꯝꯃꯤꯛꯇꯣ꯫ ꯁꯝꯃꯤꯛ ꯊꯤ, ꯁꯝꯃꯤꯛ ꯐꯪꯗꯦ꯫ ꯑꯗꯨ ꯀꯥꯡꯈꯜ ꯃꯅꯨꯡꯗ ꯐꯠ ꯌꯦꯡꯉꯦ ꯑꯩꯅ꯫ ꯀꯥꯡ ꯈꯔ ꯐꯥꯔꯒ ꯑꯗꯩ ꯄꯥꯏꯕ ꯎꯏꯌꯦ꯫ ꯑꯩꯈꯣꯏ ꯅꯨꯡꯗꯥꯡ ꯀꯅꯥꯗꯅꯣ ꯈꯔ ꯁꯤꯑꯝꯕꯒꯤ꯫ ꯀꯥꯡ ꯈꯔ ꯐꯥꯔꯒ ꯏ ꯈꯔ ꯂꯧꯔꯒ ꯏꯜꯂꯨ꯫ I love you. I love you. ꯀꯥꯏ ꯊꯥꯖꯜꯂꯤꯅꯦ꯫ ꯂꯥꯏꯔꯤꯛ ꯃꯅꯨꯡꯗ ꯌꯥꯎꯔꯛꯄ꯫ ꯇꯤꯅꯥꯒꯤ ꯑꯍꯥꯟꯕ ꯅꯨꯡꯁꯤ ꯆꯤꯊꯤ꯫ ꯀꯣꯕꯔꯗꯨ ꯌꯦꯠ ꯂꯧꯅ ꯁꯦꯒꯥꯏꯔꯨꯕ꯫ 1, 2. ꯑꯣ, ꯂꯥꯏ ꯈꯨꯖꯥ꯫